ꯑꯦꯄꯤꯁꯦ ꯊꯛꯀꯦ ꯇꯧꯕ ꯃꯇꯝꯗ ꯃꯅꯨꯡꯗ ꯅꯪ ꯅꯪ ꯂꯥꯎꯕ ꯄꯣꯠ ꯑꯃ ꯆꯤꯡꯈꯠꯂꯛꯑꯦꯕꯀꯣ꯫ ꯑꯗꯣ ꯕꯦꯁ ꯕꯤꯐꯣꯔ ꯑꯦꯛꯁꯄꯥꯏꯔꯤꯁꯨ ꯑꯃꯠꯇ ꯌꯦꯡꯍꯧꯗꯕ ꯍꯥꯏꯇꯥꯔꯦ꯫ ꯑꯗꯣ ꯃꯁꯤ ꯀꯩꯅꯣ 2000 ꯖꯅꯋꯥꯔꯤꯗ ꯁꯥꯕ ꯄꯣꯠꯇꯤ ꯑꯣꯏꯌꯦ꯫ ꯑꯗꯣ ꯑꯝꯇ ꯍꯥꯡꯗꯣꯛꯑꯒ ꯌꯦꯡꯒꯦ, ꯃꯅꯨꯡꯗ ꯀꯩꯅꯣꯝꯗꯤ ꯌꯥꯎꯔꯝꯒꯅꯤꯕ꯫ ꯍꯥꯡꯗꯣꯔꯛꯎꯅꯦ ꯑꯩꯅ꯫ ꯑꯗꯣ ꯑꯩꯅ ꯍꯥꯏꯅꯤꯡꯕꯗꯅꯦ, ꯁꯤ ꯁꯨꯃꯥꯏꯅ ꯇꯧꯔ ꯍꯥꯡꯗꯣꯛꯑꯣ꯫ ꯁꯤꯒꯤ ꯁꯤꯗ ꯑꯃ ꯌꯥꯎꯕꯅꯦꯕ꯫ ꯑꯗꯣ ꯑꯩꯅ ꯍꯥꯏꯅꯤꯡꯕꯗꯤ ꯍꯧꯖꯤꯛꯇꯤ ꯑꯌꯥꯝꯕꯅ ꯂꯣꯛꯗꯥꯎꯟ ꯀꯔꯐ꯭ꯌꯨ ꯂꯩꯁꯟꯈꯤꯕꯅꯤꯅꯅꯦ, ꯑꯩꯈꯣꯏ ꯆꯥꯅ ꯊꯛꯅꯕ ꯄꯣꯠꯁꯦ ꯑꯌꯥꯝꯕꯅ ꯍꯥꯟꯅ ꯂꯩꯍꯧꯔꯤꯕ ꯁ꯭ꯇꯣꯛꯇꯣ ꯉꯥꯛꯇ ꯑꯣꯏꯅ ꯁꯤꯖꯤꯟꯅꯕꯅꯤꯅꯅꯦ, ꯑꯩꯈꯣꯏ ꯆꯥꯕ ꯊꯛꯄꯗ ꯌꯥꯝ ꯆꯦꯛꯁꯤꯟꯕ, ꯍꯥꯏꯗꯤ ꯕꯦꯁ ꯕꯤꯐꯣꯔ ꯃꯦꯅꯨꯐꯦꯛꯆꯔꯤꯡ ꯗꯦꯠ, ꯑꯗꯨꯗꯒꯤ ꯀꯩꯅꯣꯁꯦ, ꯃꯁꯤꯁꯦ ꯌꯦꯡꯕ ꯌꯥꯝ ꯃꯊꯧ ꯇꯥꯕ ꯍꯥꯏꯇꯥꯔꯦ꯫ ꯑꯗꯣ ꯃꯌꯥꯝ, ꯑꯩ ꯍꯧꯖꯤꯛ ꯏꯁꯤꯡ ꯈꯣꯏꯔꯥꯡꯉꯦꯅ ꯂꯩꯕꯅꯦ꯫ ꯑꯗꯣ ꯆꯤꯡꯕ ꯃꯇꯝ ꯅꯪ ꯅꯪ ꯂꯥꯎꯕꯒꯤ ꯐ꯭ꯂꯦꯕꯔ ꯑꯃ ꯊꯣꯛꯄ, ꯑꯦꯄꯤꯒꯤ ꯐ꯭ꯂꯦꯕꯔꯁꯨ ꯃꯥꯟꯗꯦꯕ꯫ ꯑꯁ, ꯀꯩ ꯌꯥꯎꯒꯦ? ꯑꯝꯇ ꯍꯥꯡꯗꯣꯔꯛꯎꯅꯦ꯫ ꯀꯩꯅꯣ? ꯏꯁꯤꯡ ꯄꯣꯔꯛꯑꯣ ꯑꯗꯨꯏꯗꯤ꯫ ꯑꯁ, ꯑꯩ ꯊꯛ ꯑꯁ, ꯑꯣꯔꯦ꯫ ꯍꯥꯡꯗꯣꯛꯆꯔꯒꯦꯀꯣ ꯃꯌꯥꯝ꯫ ꯑꯁ꯫ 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 ꯏꯁꯤꯡ ꯄꯤꯔꯣ꯫ ꯑꯁ, ꯑꯣꯒꯦ꯫ ꯁꯤ ꯑꯝꯇ ꯄꯥꯏꯌꯣ, ꯀꯦꯃꯦꯔꯥꯁꯦ ꯏꯗꯤꯠ ꯇꯧꯅꯤꯡꯗꯦꯕ꯫ ꯑꯩ ꯑꯝꯇ ꯇꯦꯡꯊꯣꯛꯑꯒꯦ꯫ ꯀꯩꯅꯣ ꯁꯤꯕꯨ? ꯍꯜꯂꯣ꯫ ꯑꯣꯟꯊꯣꯛ ꯇꯨꯀꯠꯆꯩ꯫ ꯑꯩ ꯊꯥꯔꯣꯏ ꯅꯃꯥꯏ꯫ ꯇꯨꯀꯠꯆꯩ ꯑꯣꯟꯊꯣꯛꯅ꯫ ꯇꯨꯀꯠꯆꯩ꯫ ꯀꯩꯅꯣ ꯁꯤ ꯌꯥꯎꯔꯤꯁꯤꯕꯣ? ꯁꯤꯕꯨ ꯀꯩ ꯑꯣꯏꯔꯝꯒꯅꯤ? ꯑꯝꯇ ꯍꯥꯡꯗꯣꯛꯎꯅꯦ꯫ ꯑꯩ ꯍꯥꯡꯗꯣꯔꯛꯑꯒꯦ꯫ ꯃꯌꯥꯝ ꯌꯦꯡꯕꯤꯌꯣ꯫ ꯈꯔ ꯀ꯭ꯂꯣꯁ ꯑꯣꯏꯅ ꯅꯝꯃꯣ, ꯀꯩ ꯀꯩ ꯌꯥꯎꯒꯦ ꯍꯥꯏꯕꯗꯣ꯫ ꯆꯦꯔꯪ ꯈꯥꯎ ꯑꯃ ꯈꯤꯇ ꯄꯨꯊꯣꯛꯄꯤꯔꯛꯑꯣ ꯈꯔ ꯊꯨꯅ꯫ ꯑꯩ ꯍꯧꯖꯤꯛ ꯊꯛꯎꯔꯤꯅꯦꯕ ꯁꯤ ꯑꯦꯄꯤꯁꯦ꯫ ꯅꯪ ꯅꯪ ꯂꯥꯎꯕ ꯐ꯭ꯂꯦꯕꯔ ꯑꯃ ꯊꯣꯛꯂꯛꯑꯦꯅꯅꯦ꯫ ꯍꯟ ꯌꯥꯎꯋꯦ, ꯅꯪ ꯀꯃꯥꯏꯅ ꯈꯪꯉꯤꯅꯣ? ꯍꯜꯂ ꯀꯩꯅꯣ ꯌꯦꯡꯉꯨ, ꯁꯤꯗ ꯂꯩꯁꯤ ꯌꯦꯡꯉꯨ꯫ ꯅꯪ ꯅꯪ ꯂꯥꯎꯋꯦ ꯇꯨ, ꯃꯨꯁꯨꯛ ꯃꯨꯔꯦ꯫ ꯀꯩꯅꯣ ꯀꯩꯅꯣꯗꯤꯀꯣ꯫ ꯈꯔ ꯀ꯭ꯂꯣꯁ ꯑꯣꯏꯅ ꯅꯝꯃꯣ ꯀꯦꯃꯦꯔꯥ꯫ ꯑꯝꯇ ꯆꯦꯔꯪ ꯑꯝꯇ ꯄꯨꯊꯣꯔꯛꯎꯅꯦ, ꯍꯩꯗꯣꯛꯀꯦꯕ ꯈꯤꯇ ꯊꯨꯅ꯫ ꯑꯗꯨ ꯀꯩꯅꯣ, ꯍꯟ ꯃꯥꯟꯗ꯭ꯔꯣ? ꯇꯨꯀꯠꯆꯩ, ꯑꯁ, ꯑꯣꯔꯦ꯫ ꯑꯌꯨ ꯃꯥꯏ ꯒꯣꯗ, ꯑꯁ꯫ ꯀꯩꯅꯣ ꯁꯤꯕꯣ? ꯑꯁ, ꯈꯪꯗꯤꯌꯦ꯫ ꯁꯤꯁꯤꯅꯦ ꯑꯩ ꯍꯧꯖꯤꯛ ꯆꯤꯡꯈꯠꯂꯛꯄꯗ ꯏꯁꯇ꯭ꯔꯣꯗ, ꯑꯦ, ꯇꯤꯟꯐꯥꯔ ꯈꯜꯂ ꯈꯪꯗꯤꯌꯦ꯫ ꯍꯩꯗꯣꯛꯀꯦ ꯁꯤꯗ꯫ ꯑꯁ, ꯑꯣꯅꯤꯡꯉꯦ꯫ ꯑꯌꯥ, ꯃꯆꯨꯁꯤ ꯌꯦꯡꯉꯣ꯫ ꯁꯤ ꯀꯩ ꯌꯥꯎꯒꯦ ꯌꯦꯡꯉꯣ ꯃꯅꯨꯡꯗꯗꯤ? ꯂꯥꯏꯠ ꯊꯥꯜꯂꯣꯅꯦ꯫ ꯌꯥꯎꯗ꯭ꯔꯦ꯫ ꯀꯩꯝ ꯌꯥꯎꯗꯦ, ꯀꯩꯝ ꯌꯥꯎꯗ꯭ꯔꯕꯣ? ꯌꯥꯎꯗꯦ꯫ ꯃꯅꯨꯡꯗ ꯌꯥꯎꯗ꯭ꯔꯦ꯫ ꯀꯥꯏꯗ ꯂꯩꯔꯤꯅꯣꯕ? ꯑꯁꯤꯒꯤ ꯗꯨꯀꯥꯟ ꯑꯃꯗꯒꯤ ꯂꯩꯕꯅꯦ꯫ ꯗꯨꯀꯥꯟꯒꯤ ꯃꯔꯥꯟꯕꯨꯗꯤ ꯅꯠꯇꯦꯕꯀꯣ꯫ ꯌꯦꯡꯉꯣ ꯃꯌꯥꯝ, ꯑꯦꯄꯤꯒꯤ ꯃꯅꯨꯡꯗ ꯌꯥꯎꯔꯝꯃꯦ ꯁꯤꯒꯤ ꯑꯃꯨꯕꯁꯦ꯫ ꯀꯔꯤꯅꯣ ꯈꯪꯗꯦ꯫ ꯑꯗꯣ ꯃꯌꯥꯝ, ꯑꯩ ꯌꯦꯡꯉꯣ꯫ ꯑꯩ ꯉꯁꯤ ꯊꯛꯄꯗ ꯊꯦꯡꯅꯕꯅꯦ꯫ ꯑꯗꯣ ꯃꯌꯥꯝꯁꯨ ꯌꯥꯔꯤꯃꯈꯩ ꯌꯦꯡꯉꯒ ꯊꯛꯄꯤꯌꯨ꯫ ꯑꯆꯨꯝꯕꯃꯛꯅꯤ꯫ ꯀꯔꯤꯒꯤꯗꯃꯛꯇ ꯉꯁꯤ ꯄꯤꯀꯦ ꯆꯦꯅꯦꯜꯅ ꯍꯥꯏꯔꯤꯕ ꯚꯤꯗꯤꯑꯣ ꯑꯁꯤ ꯃꯤꯌꯥꯝꯗ ꯎꯍꯟꯖꯔꯤꯕꯅꯣ ꯑꯃꯗꯤ ꯄꯨꯖꯔꯛꯂꯤꯕꯅꯣ ꯍꯥꯏꯕ ꯇꯥꯔꯒꯗꯤ, ꯃꯔꯨꯑꯣꯏꯅ ꯑꯩꯈꯣꯏꯅ ꯌꯥꯝꯅ ꯆꯦꯛꯁꯤꯟꯒꯗꯧꯔꯤꯕꯁꯤ ꯑꯉꯥꯡꯁꯤꯡꯅꯤ꯫ ꯈ꯭ꯋꯥꯏꯗꯒꯤ ꯑꯦꯄꯤ ꯁꯤꯖꯤꯟꯅꯔꯤꯕꯁꯤ ꯑꯉꯥꯡꯁꯤꯡ ꯌꯥꯝꯅ ꯁꯤꯖꯤꯟꯅꯩ꯫ ꯑꯉꯥꯡꯁꯤꯡ ꯈꯛꯀꯤ ꯋꯥ ꯅꯠꯇꯅ ꯁꯤꯖꯤꯟꯅꯔꯤꯕ ꯑꯩꯈꯣꯏ ꯈꯨꯗꯤꯡꯃꯛꯇ ꯌꯥꯝꯅ ꯆꯦꯛꯁꯤꯟꯕ ꯗꯔꯀꯥꯔ ꯂꯩ꯫ Not only in ꯑꯦꯄꯤ, ꯑꯦꯄꯤ ꯈꯛ ꯅꯠꯇꯅ ꯑꯩꯈꯣꯏ ꯈꯨꯗꯤꯡꯃꯛ ꯁꯨꯃꯥꯏꯅ ꯏꯁꯇ꯭ꯔꯣꯒ ꯆꯤꯡꯕ ꯄꯣꯠꯆꯩ ꯈꯨꯗꯤꯡꯃꯛꯇ ꯑꯩꯈꯣꯏꯅ ꯃꯃꯥꯡꯗꯁꯨ ꯇꯣꯉꯥꯟ ꯇꯣꯉꯥꯟꯕ ꯄꯣꯠꯁꯛ ꯌꯥꯎꯔꯝꯂꯦ, ꯑꯄꯨꯝ ꯑꯁꯥ ꯌꯥꯎꯔꯝꯂꯦ ꯍꯥꯏꯕꯅꯆꯤꯡꯕ ꯀꯌꯥ ꯑꯃ ꯇꯠꯇꯅ ꯑꯗꯨꯃꯛ ꯆꯥꯔꯤ꯫ ꯑꯗꯨꯅ ꯃꯔꯨꯑꯣꯏꯅ ꯑꯩꯈꯣꯏꯅ ꯁꯤꯒꯨꯝꯕ ꯃꯍꯤ ꯃꯅꯥꯏ ꯆꯤꯡꯂꯒ ꯊꯛꯀꯗꯕ ꯀꯌꯥꯁꯤꯡꯁꯤꯗꯒꯤ ꯑꯩꯈꯣꯏꯅ ꯆꯦꯛꯁꯤꯟꯕ ꯍꯥꯏꯕꯁꯤꯗꯒꯤ ꯍꯦꯟꯕ ꯂꯩꯇ꯭ꯔꯦ꯫ ꯑꯗꯨꯅ ꯌꯥꯔꯤꯕ ꯃꯈꯩ ꯄꯣꯠꯆꯩ ꯂꯩꯕ ꯃꯇꯝꯗꯁꯨ ꯑꯦꯛꯁꯄꯥꯏꯔꯤ ꯗꯦꯠꯁꯨ ꯑꯗꯨꯃꯛ ꯌꯦꯡꯕ ꯀꯥꯎꯕꯤꯒꯅꯨ꯫ ꯂꯣꯏꯅꯅ ꯍꯥꯏꯔꯤꯕ ꯄꯣꯠꯁꯛꯁꯤꯡꯁꯤꯗ ꯑꯩꯈꯣꯏ ꯀꯔꯤ ꯌꯥꯎꯔꯤ ꯍꯥꯏꯕꯁꯤꯁꯨ ꯑꯗꯨꯃꯛ ꯍꯥꯟꯅ ꯈꯔ ꯈꯔ ꯍꯩꯗꯣꯛꯑꯒ, ꯑꯗꯨꯒ ꯏꯁꯇ꯭ꯔꯣꯗ ꯆꯤꯡꯗꯅ ꯒ꯭ꯂꯥꯁ ꯑꯃꯗ ꯍꯩꯗꯣꯛꯑꯒ ꯆꯤꯡꯕꯁꯤꯗꯒꯤ ꯍꯦꯟꯅ ꯐꯕ ꯂꯩꯇ꯭ꯔꯦ ꯍꯥꯏꯕꯁꯤ ꯉꯁꯤ ꯄꯤꯀꯦ ꯆꯦꯅꯦꯜꯅ ꯃꯤꯌꯥꯝꯗ ꯑꯗꯨꯃꯛ ꯊꯝꯖꯒꯦ꯫ ꯑꯗꯨꯅ ꯌꯥꯔꯤꯕ ꯃꯈꯩ ꯑꯩꯈꯣꯏ ꯁꯤꯒꯨꯝꯕ ꯆꯤꯡꯂꯒ ꯊꯛꯀꯗꯕ ꯀꯌꯥꯁꯤꯡꯁꯤꯗꯒꯤ ꯂꯩꯔꯒ ꯊꯛꯄ ꯃꯇꯝꯗꯁꯨ ꯑꯉꯥꯡꯁꯤꯡꯗ, ꯃꯔꯨꯑꯣꯏꯅ ꯑꯉꯥꯡꯁꯤꯡꯗ ꯄꯤꯊꯛꯄ ꯃꯇꯝꯗ ꯏꯁꯇ꯭ꯔꯣꯗ ꯄꯤꯊꯛꯇꯕꯁꯤꯅ ꯈ꯭ꯋꯥꯏꯗꯒꯤ ꯍꯦꯟꯅ ꯐꯔꯦ ꯍꯥꯏꯕꯁꯤ ꯃꯤꯌꯥꯝꯗ ꯊꯝꯖꯒꯦ꯫ ꯉꯁꯤ ꯎꯔꯤꯕ ꯊꯧꯗꯣꯛ ꯑꯁꯤꯗꯒꯤ ꯍꯦꯟꯕ ꯀꯌꯥ ꯑꯃꯁꯨ ꯊꯣꯛꯂꯛꯑꯣꯏ ꯍꯥꯏꯅꯤꯡꯉꯥꯏ ꯂꯩꯇꯦ, ꯑꯃꯗꯤ ꯃꯃꯥꯡꯗꯁꯨ ꯀꯌꯥ ꯑꯃ ꯊꯣꯛꯈ꯭ꯔꯦ꯫ ꯑꯗꯨꯅ ꯄꯣꯠꯆꯩ ꯑꯁꯤ, ꯁꯤꯒꯨꯝꯕ ꯑꯦꯄꯤꯁꯤꯗ ꯊꯛꯅꯕ ꯄꯣꯠꯁꯛꯁꯤꯗ ꯇꯤꯟ ꯌꯥꯎꯔꯝꯕ, ꯍꯟ ꯌꯥꯎꯔꯝꯕ ꯍꯥꯏꯕꯁꯤ ꯈ꯭ꯋꯥꯏꯗꯒꯤ ꯐꯠꯇ꯭ꯔꯕ ꯑꯃꯗꯤ ꯃꯁꯤ ꯑꯉꯥꯡꯁꯤꯡꯅ ꯊꯛꯄ ꯃꯇꯝꯗꯁꯨ ꯑꯩꯈꯣꯏꯅ ꯈꯪꯗ ꯈꯪꯗ ꯄꯤꯊꯛꯈꯤꯕ ꯀꯌꯥ ꯑꯃ ꯁꯣꯏꯗꯅ ꯌꯥꯎꯔꯝꯒꯅꯤ ꯍꯥꯏꯕꯁꯤ ꯉꯁꯤ ꯃꯤꯌꯥꯝꯗ ꯑꯗꯨꯃꯛ ꯊꯝꯖꯒꯦ꯫ ꯑꯗꯨꯅ ꯅꯨꯡꯁꯤꯖꯔꯕ ꯀꯪꯂꯩꯆꯥꯁꯤꯡ, ꯈ꯭ꯋꯥꯏ ꯈꯨꯗꯤꯡꯃꯛ ꯑꯩꯈꯣꯏ ꯆꯥꯅ ꯊꯛꯅꯕ ꯄꯣꯠꯂꯝꯁꯤꯡꯁꯤꯗꯒꯤ ꯈ꯭ꯋꯥꯏꯗꯒꯤ ꯆꯦꯛꯁꯤꯟꯁꯤ, ꯍꯤꯔꯝ ꯈꯨꯗꯤꯡꯃꯛꯇ ꯈ꯭ꯋꯥꯏꯗꯒꯤ ꯆꯦꯛꯁꯤꯟꯁꯤ ꯍꯥꯏꯕ ꯃꯤꯌꯥꯝꯗ ꯋꯥꯐꯝ ꯑꯁꯤ ꯉꯁꯤ ꯊꯝꯖꯅꯤꯡꯗꯨꯅ, ꯉꯁꯤ ꯊꯦꯡꯅꯔꯤꯕ ꯑꯦꯄꯤꯗ ꯌꯥꯎꯔꯝꯃꯤꯕ ꯇꯤꯜ ꯑꯁꯤ ꯑꯩꯉꯣꯟꯗꯁꯨ ꯊꯣꯛꯑꯣꯏ ꯍꯥꯏꯅꯤꯡꯉꯥꯏ ꯂꯩꯇꯦ, ꯑꯃꯗꯁꯨ ꯊꯣꯛꯑꯣꯏ ꯍꯥꯏꯅꯤꯡꯉꯥꯏ ꯂꯩꯇꯦ꯫ ꯈꯨꯗꯤꯡꯃꯛꯁꯤꯗꯒꯤ ꯈ꯭ꯋꯥꯏꯗꯒꯤ ꯁꯥꯐꯒꯗꯕꯗꯤ ꯀꯔꯤꯅꯣ ꯍꯥꯏꯕ ꯇꯥꯔꯒꯗꯤ, ꯆꯥꯗ꯭ꯔꯤꯉꯩꯗ ꯑꯩꯈꯣꯏ ꯍꯥꯟꯅ ꯌꯦꯡꯍꯧꯁꯤ꯫ ꯌꯦꯡꯂꯕ ꯃꯇꯨꯡꯗ, ꯈꯪꯂꯕ ꯃꯇꯨꯡꯗ, ꯀꯔꯤꯅꯣ ꯍꯥꯏꯕꯗꯨ ꯈꯪꯂꯕ ꯃꯇꯨꯡꯗ, ꯑꯩꯈꯣꯏ ꯆꯞ ꯆꯥꯅ ꯎꯔꯕ ꯃꯇꯨꯡꯗ, ꯃꯤꯠꯃꯛ ꯎꯔꯕ ꯃꯇꯨꯡꯗ ꯑꯩꯈꯣꯏ ꯄꯣꯠꯁꯛꯁꯤꯡꯁꯦ ꯁꯤꯖꯤꯟꯅꯁꯤ ꯍꯥꯏꯕꯁꯤ ꯋꯥꯐꯝ ꯑꯁꯤ ꯃꯌꯥꯝꯅ ꯌꯥꯕꯤꯅꯤꯡꯕ ꯑꯣꯔ ꯌꯥꯕꯤꯅꯤꯡꯗꯕ ꯃꯌꯥꯝꯒꯤ ꯆꯞꯇꯨꯌꯨ ꯍꯥꯏꯅ ꯊꯝꯖꯒꯦ꯫ ꯑꯗꯨꯕꯨ ꯑꯩꯈꯣꯏ ꯈꯨꯗꯤꯡꯃꯛ ꯆꯦꯛꯁꯤꯟꯕ ꯍꯥꯏꯕꯁꯤꯗꯒꯤ ꯍꯦꯟꯕ ꯂꯩꯇ꯭ꯔꯦ ꯍꯥꯏꯕꯁꯤ ꯉꯁꯤꯒꯤ ꯕ꯭ꯂꯣꯒ ꯑꯁꯤꯅ ꯃꯌꯥꯝꯗ ꯊꯝꯖꯒꯦ꯫ ꯉꯁꯤ ꯊꯥꯒꯠꯆꯔꯤꯕ ꯕ꯭ꯂꯣꯒ ꯑꯁꯤ ꯑꯩꯅ ꯑꯇꯣꯞꯄ ꯁꯣꯁꯤꯌꯦꯜ ꯃꯦꯗꯤꯌꯥꯗꯒꯤ ꯊꯦꯡꯅꯖꯔꯀꯥꯟꯗ ꯍꯥꯏꯔꯤꯕ ꯄꯣꯠꯂꯝ ꯑꯁꯤ ꯃꯌꯥꯝꯗꯁꯨ ꯑꯝꯇꯪ ꯁꯤꯌꯥꯔ ꯇꯧꯕꯅ ꯐꯔꯦ ꯍꯥꯏꯗꯨꯅ ꯉꯁꯤ PK ꯆꯦꯅꯦꯜꯅ ꯃꯌꯥꯝꯗ ꯁꯤꯌꯥꯔ ꯇꯧꯖꯕꯅꯤ꯫ ꯑꯗꯨꯅ ꯑꯉꯥꯡꯁꯤꯡꯅ ꯆꯥꯅ ꯊꯛꯅꯕ, ꯏꯁꯥ ꯏꯁꯥꯅ ꯆꯥꯅ ꯊꯛꯅꯕ ꯄꯣꯠꯂꯝꯁꯤꯡꯁꯤꯗꯒꯤ ꯑꯩꯈꯣꯏ ꯈꯨꯗꯤꯡꯃꯛ ꯆꯦꯛꯁꯤꯟꯁꯤ꯫ ꯆꯥꯗ꯭ꯔꯤꯉꯩ ꯊꯛꯇ꯭ꯔꯤꯉꯩꯗ ꯍꯥꯟꯅ ꯀꯔꯤꯅꯣ ꯍꯥꯏꯕꯗꯨ ꯏꯃꯤꯠꯃꯛꯅ ꯎꯔꯒ ꯑꯩꯈꯣꯏ ꯁꯤꯖꯤꯟꯅꯁꯤ ꯍꯥꯏꯕ ꯋꯥꯐꯝꯁꯤ ꯊꯝꯖꯔꯒ ꯃꯤꯌꯥꯝꯗ ꯉꯁꯤ ꯈꯨꯗꯣꯜ ꯇꯝꯖꯔꯤꯕꯁꯤꯅ ꯍꯦꯟꯅ ꯑꯩꯈꯣꯏꯅ ꯈꯪꯕ, ꯎꯕ, ꯍꯥꯏꯕꯗꯤ ꯆꯦꯛꯁꯤꯟꯗꯕ ꯌꯥꯗ꯭ꯔꯦ ꯍꯥꯏꯕꯒꯤ ꯋꯥꯈꯜꯂꯣꯟꯁꯤ ꯈꯨꯗꯤꯡꯃꯛ ꯂꯩꯃꯤꯟꯅꯔꯁꯤ ꯍꯥꯏꯕ ꯋꯥꯐꯝꯁꯤ ꯉꯁꯤ ꯊꯝꯖꯔꯒꯦ꯫ ꯄꯨꯝꯅꯃꯛꯄꯨ ꯃꯤꯠꯌꯦꯡ ꯇꯥꯕꯤꯔꯤꯕꯁꯤꯡꯗꯒꯤ ꯊꯥꯒꯠꯆꯔꯤ꯫